Mem jana. Bema, lo. Laisiana, Pasino Kuramolo. Pianu, Mama Ibimana, Duk Tamai, Hirakatune Tamliba Duda, Jangatuna Lai Kurami. Borni, Hibatu Uramali, Machin Masadu, Murum Soli. Sorbumo, or an exam Ibi Itaba, Sargatina Biba. Loreduna, Mamana Mukmanam Nambide. Orene, Isana Baki Basindo, Amata Kaudana, Ibangum Lamuko. Pianu Sunopetona. Ohima. Samsu, Pianu Butimbirunaba, Lushimba Lordina Tori. Chatumbi, Lorabo. Loribabu. For, Gonna Chatabatosi. Lolo, a hundred minina. Ay babu. Siam na Pianu Busu, exam center Tariba, Mapam Adu Pobatin Bidam Laga, Chatkri. Pianu su, Magidum Tidana, Pamduna Lay. Mamit Aniduna, Kanta Ubrahina, Otuna Sutiri. Ngaki Matung, exam sorry. Pianu Gimatunda, Gina Pami. Nahan Makai Orabati, Gina, Pianu Uba the Korakani, Adubu Koraktri. Masakana the Bamagum Lay. Pianu di, Gina Pami Habakandi. Masu, Mana Kanjabakara Iri. Kandasu, Pianu Natari Barum Adomda, Laktuning Hagilam Dunachakri. Exam Sulurduna, Pianu Tori. Gina Uba the Pianu di, Harahorokok Jeri. Gina, Mamai do set on Tokiduna, Tasina Dabasaduna, Roma Amadi Anjali Higachatri. Pianu, Angakpadi Paujay. Manikari Soikrabagi Kali. Amuksu, Natraga, Manikori Badu, Tasing Nata Jabra Kali. Tapam dito Mama Mukta de Kokibani, Mana Sing la Kibani Kali. Asum na Kali Ngeda, Tungdagi, Ahing Bakonjel Amana. Piano, Kushinu Bro. Piano, Kalam Liba Wakal Aduna Tairam Laga, Konjel Aduki Maikadi into the Nokfetoba, Minok Amakaloina na, Amardu, Leptuna Lerami. Piano na. As, Candida, Naidinungaram Gani. Amarsuno Petona. Chupmanida, Adu, Kanagim Dandino. Babuna, Lawala Ani. Oh. Samsu, Tanjadu de la Amar, Jalukiko, Babung Slay, Ayalameko. Asi Haiduna, Piano na Chatkibatu, Yingduna Lehawi. Amar, Tamoy de Kanjay. Piano, Mashishinum Munukshiri. Ahinimatik Jarbakanda, Imababa, Sweden at Harkani. Matam na Kanaba Sungaydi, Ngasi de Haying de Gihangchit, Asam Jatkibana, Piano exam Suloikri. Aujikti Kanta Sulakidri, Pau Pona Basupangidri. No Maginumitni, Piano Mama Ibima, Memjana, Piano Buko Duna Changa Memjana. Bema, Bemo. Piano, Mamagi Konjel Aduda, Piron Tuplam Liba Adu, Tamladuna. How? Lalak Pasamangari, Kaikukono. Sisse. Nangoja phone tower na pibalak panine mashri. Memjadu phone piram duna thokri. Pianu phone du makut na pai duna munne duna lei. Phone du manata tapna thammi. Nungshira khonjel ga loina na phone adudagi tapna kawri. Kandana. Piano. Ningai sawi thamoi du thembe yadrabra milu dagi pirang sinthare Pirang Lakta, Apir Mamino Amasiori. Piano na Kumlaktrabada, Kantadu, Amukasukori. Tabro, Ahilik Shabi. Piano, Nokfetona, Tapna Kumlai. Nungaribo. Kayumino. Piano, Ganta Jodunang Lei. Kaybo. Takumido, Kay Umino Haba.
ꯄꯤꯌꯥꯏꯅꯨꯁꯨ ꯅꯣꯛꯐꯦꯠ ꯇꯧꯖꯩ ꯈꯨꯝꯕꯗꯤ ꯈꯨꯝꯂꯛꯇ꯭ꯔꯦ ꯉꯥꯏꯍꯥꯛ ꯑꯅꯤꯗꯨ ꯋꯥꯔꯤ ꯁꯥꯟꯅꯔꯕ ꯃꯇꯨꯡ ꯐꯣꯟꯁꯨ ꯊꯝꯅꯈ꯭ꯔꯦ ꯅꯨꯃꯤꯗꯥꯡꯒꯤ ꯆꯥꯛ ꯏꯁꯤꯡ ꯊꯣꯡꯂꯤ ꯃꯦꯝꯆꯥꯗꯨ ꯃꯅꯥꯛꯇ ꯄꯤꯌꯥꯏꯅꯨꯁꯨ ꯑꯦꯟꯖꯥꯡ ꯁꯦꯝꯂꯤꯕꯅꯤ ꯍꯥꯏꯗꯨꯅ ꯂꯩꯔꯤ ꯃꯦꯝꯆꯥꯅ ꯕꯦꯝꯃ ꯅꯪꯕꯨ ꯀꯗꯥꯏꯗ ꯇꯝꯒꯦ ꯍꯥꯏꯔꯤꯕꯅꯣ ꯖꯤꯅꯥꯒ ꯄꯨꯟꯅ ꯇꯝꯒꯦ ꯍꯥꯏꯔꯤꯕ꯭ꯔꯥ ꯄꯤꯌꯥꯏꯅꯨ ꯃꯃꯥꯅ ꯖꯤꯅꯥ ꯄꯜꯂꯛꯄ ꯑꯗꯨꯗ ꯑꯦꯛꯖꯥꯝ ꯅꯨꯃꯤꯠꯇ ꯖꯤꯅꯥꯅ ꯑꯣꯏꯈꯤꯕ ꯃꯑꯣꯡꯗꯨ ꯅꯤꯡꯁꯤꯡꯂꯛꯏ ꯃꯦꯝꯆꯥꯅ ꯕꯦꯝꯃ ꯄꯤꯌꯥꯏꯅꯨ ꯒ꯭ꯌꯥꯟ ꯂꯥꯛꯑꯗꯨꯅ ꯁꯠ ꯍꯦꯛꯇ ꯈꯨꯝꯂꯛꯏ ꯈꯪꯗꯦ ꯃꯃꯥ ꯑꯩꯒꯤꯗꯤ ꯃꯃꯥꯒ ꯄꯥꯕꯨꯡꯒꯅ ꯍꯥꯏꯕꯗ ꯑꯗꯨꯝ ꯇꯝꯃꯒꯦ ꯐꯔꯦ ꯐꯔꯦ ꯑꯗꯣ ꯏꯆꯥ ꯖꯤꯅꯥꯗꯨꯕꯨ ꯀꯩꯗꯧꯕ ꯌꯥꯎꯔꯕꯖꯥꯠꯅꯣ ꯂꯥꯛꯇꯦꯅꯦ ꯑꯩꯈꯣꯏꯗꯒ ꯄꯤꯌꯥꯏꯅꯨꯁꯨ ꯃꯃꯥꯅ ꯆꯤꯡꯅꯈ꯭ꯔꯅꯤ ꯈꯟꯗꯨꯅ ꯍꯥꯏꯔꯛꯏ ꯃꯃꯥ ꯖꯤꯅꯥ ꯍꯣꯏꯗ ꯑꯩꯁꯨ ꯆꯠꯂꯨꯗ꯭ꯔꯤꯁꯤꯗꯤ ꯆꯞ ꯃꯥꯟꯅꯗ꯭ꯔꯣ ꯃꯥꯁꯨ ꯆꯤꯟꯕꯒꯤ ꯑꯣꯏꯔꯝꯅꯤꯌꯦ ꯍꯣꯏ ꯍꯣꯏ ꯅꯪ ꯄꯥꯕꯨꯡꯗꯣ ꯆꯥꯛ ꯆꯥꯅꯕ ꯀꯧꯔ ꯆꯠꯂꯣ ꯄꯤꯌꯥꯏꯅꯨꯁꯨ ꯋꯥꯍꯩ ꯍꯥꯏꯔꯝꯗꯨꯅ ꯁ꯭ꯌꯥꯝ ꯀꯧꯕ ꯆꯠꯈ꯭ꯔꯦ ꯖꯤꯅꯥ ꯐꯃꯨꯡ ꯃꯌꯥꯏꯗ ꯐꯝꯗꯨꯅ ꯐꯣꯟꯗꯨ ꯃꯦꯠꯇꯨꯅ ꯄꯤꯌꯥꯏꯅꯨꯒꯤ ꯅꯝꯕꯔ ꯑꯗꯨꯗ ꯃꯨꯟꯅ ꯌꯦꯡꯗꯨꯅ ꯂꯩ ꯉꯥꯏꯍꯥꯛ ꯑꯁꯨꯝ ꯌꯦꯡꯂꯝꯕꯗꯒꯤ ꯀꯔꯤ ꯈꯜꯂꯛꯄꯅꯣ ꯈꯪꯗꯦ ꯅꯝꯕꯔ ꯑꯗꯨ ꯗꯤꯂꯦꯠ ꯇꯧꯈ꯭ꯔꯦ ꯑꯗꯨꯒ ꯔꯣꯃꯥꯒꯤ ꯅꯝꯕꯔ ꯑꯗꯨꯗ ꯀꯣꯜ ꯇꯧꯔꯛꯏ ꯔꯣꯃꯥꯁꯨ ꯐꯣꯟꯗꯨ ꯁꯦꯟꯅꯗꯨꯅꯇ ꯂꯩꯔꯕ꯭ꯔꯥ ꯀꯔꯤꯅꯣ ꯔꯤꯡꯗꯨ ꯆꯠꯄꯒ ꯑꯣꯛꯂꯛꯏ ꯔꯣꯃꯥꯅ ꯍꯜꯂꯣ ꯍꯜꯂꯣ ꯔꯣꯃꯥ ꯑꯩꯅꯦ ꯖꯤꯅꯥꯅꯦ ꯈꯪꯖꯩ ꯏꯕꯦꯝꯃ ꯀꯃꯥꯏꯅ ꯈꯪꯉꯤꯕ ꯈꯣꯟꯖꯦꯜꯗꯅꯤ ꯀꯩꯅꯣ ꯈꯣꯏꯇꯥ ꯅꯨꯡꯁꯤꯕꯤꯕꯨ ꯀꯃꯥꯏꯅ ꯈꯪꯉꯣꯏꯗꯣꯏꯅꯣ ꯑꯗꯨꯅꯦꯕ ꯈꯥꯎ ꯌꯥꯕ꯭ꯔꯥꯗꯣ ꯑꯗꯣ ꯋꯥꯗꯨ ꯃꯈꯥ ꯇꯥꯈꯤꯗ꯭ꯔꯦ ꯖꯤꯅꯥꯅ ꯍꯥꯏꯌꯨ ꯑꯗꯨ ꯀꯩꯗꯧꯔꯕ ꯀꯩꯁꯨꯕꯨꯗꯤ ꯅꯠꯇꯦꯗ ꯅꯪ ꯄꯤꯌꯥꯏꯅꯨꯒ ꯄꯨꯟꯗ꯭ꯔꯣ ꯖꯤꯅꯥ ꯍꯩꯅꯗꯅ ꯃꯥꯏ ꯋꯥꯔꯤꯁꯦ ꯇꯣꯛꯁꯤꯗ ꯄꯜꯂꯛꯑꯅꯨ ꯇꯨꯀꯠꯆꯩ ꯔꯣꯃꯥ ꯃꯄꯨꯛꯅꯤꯡꯗ ꯎꯁꯤꯠꯇꯅ ꯅꯣꯛꯆꯩ ꯑꯐꯕ ꯁꯥꯗꯨꯅ ꯍꯥꯏꯔꯛꯏ ꯑꯗꯨꯃꯥꯏꯅ ꯍꯥꯏꯅꯨꯍꯦ ꯅꯪꯁꯨ ꯃꯔꯝ ꯆꯠꯇꯨꯒꯤꯗꯤ ꯍꯥꯏꯃꯟꯗ꯭ꯔꯕꯅꯤ ꯇꯣꯛꯁꯤꯗ ꯑꯅꯤꯗꯨ ꯉꯥꯏꯍꯥꯛ ꯋꯥꯔꯤ ꯋꯥꯇꯥꯏ ꯁꯥꯟꯅꯗꯨꯅ ꯐꯣꯟꯗꯨ ꯊꯝꯅꯈ꯭ꯔꯦ ꯖꯤꯅꯥꯒꯤ ꯋꯥꯈꯜ ꯄꯨꯝꯕ ꯔꯣꯃꯥꯅ ꯈꯨꯠꯂꯥꯏ ꯑꯣꯏꯅ ꯁꯤꯖꯤꯟꯅꯈ꯭ꯔꯦ ꯑꯆꯨꯝꯕꯅ ꯀꯔꯤ ꯑꯔꯥꯟꯕꯅ ꯀꯔꯤ ꯈꯪꯗꯣꯛꯄ ꯍꯩꯇꯕ꯭ꯔꯥ ꯅꯥꯀꯣꯡꯗ ꯇꯥꯔꯤꯕ ꯄꯥꯎ ꯈꯔ ꯑꯁꯤꯅ ꯑꯆꯨꯝꯕꯅꯤ ꯁꯛꯈ꯭ꯔꯦ ꯃꯇꯝꯗꯤ ꯑꯁꯨꯝ ꯍꯧꯈ꯭ꯔꯦ ꯊꯥ 1 ꯃꯈꯥꯏꯃꯨꯛ ꯐꯥꯔꯦ ꯅꯣꯡꯃꯒꯤ ꯅꯨꯃꯤꯠꯅꯤ ꯁ꯭ꯌꯥꯝ ꯒꯥꯔꯤꯗꯨ ꯀꯟꯅ ꯊꯧꯖꯤꯜꯂꯛꯏ ꯒꯥꯔꯤꯗꯒꯤ ꯀꯨꯝꯊꯔꯛꯇꯨꯅ ꯄꯤꯌꯥꯏꯅꯨ ꯇꯥꯅꯕ ꯀꯟꯅ ꯀꯧꯔꯤ ꯃꯦꯝꯆꯥ ꯏꯄꯥ ꯄꯥꯈꯠꯅ ꯊꯣꯔꯛꯇꯨꯅ ꯍꯪꯂꯛꯏ ꯃꯣꯏ ꯄꯥꯕꯨꯡ ꯀꯩꯗꯧꯕ ꯌꯥꯎꯔꯒꯦ ꯏꯄꯥ ꯄꯥꯈꯠꯂꯤꯗꯨꯕꯣ ꯁ꯭ꯌꯥꯝ ꯃꯦꯝꯆꯥꯅ ꯍꯪꯂꯤꯕ ꯑꯗꯨꯒꯤ ꯑꯣꯟꯅ ꯇꯩꯅꯕꯗ ꯍꯪꯂꯛꯏ ꯅꯆꯥꯅꯨꯄꯤꯗꯤ ꯂꯩꯈꯤꯕꯅꯦ ꯀꯧꯊꯣꯔꯛ ꯆꯠꯂꯣ ꯃꯣꯏ ꯄꯥꯕꯨꯡ ꯑꯗꯨꯕꯨ ꯀꯩꯗꯧꯕ ꯌꯥꯎꯔꯒꯦ ꯍꯥꯏ ꯋꯥꯅꯤ ꯍꯪꯈ꯭ꯔꯦꯗ ꯃꯃꯥ ꯅꯪꯁꯤꯁꯨ ꯀꯧꯊꯣꯔꯛ ꯆꯠꯂꯣ ꯃꯦꯝꯆꯥꯁꯨ ꯃꯑꯣꯡ ꯑꯃꯅꯤ ꯁꯤꯗꯤ ꯈꯟꯗꯨꯅ ꯄꯤꯌꯥꯏꯅꯨꯕꯨ ꯀꯧꯕ ꯃꯥꯒꯤ ꯀꯥꯗ ꯂꯥꯛꯏ ꯕꯦꯝꯃꯧ ꯄꯤꯌꯥꯏꯅꯨꯗꯨ ꯐꯃꯨꯡ ꯂꯣꯏꯁꯤꯜꯂꯝꯗꯨꯅ ꯂꯩꯔꯝꯕꯅꯤ ꯃꯃꯥꯅ ꯀꯧꯔꯛꯄ ꯑꯗꯨꯗ ꯃꯃꯥꯏ ꯂꯩꯊꯣꯔꯛꯇꯨꯅ ꯌꯦꯡꯂꯛꯏ ꯈꯨꯝꯕꯗꯤ ꯈꯨꯝꯂꯛꯇ꯭ꯔꯦ ꯃꯈꯥꯗ ꯀꯨꯝꯂꯣ ꯅꯪ ꯄꯥꯕꯨꯡꯅ ꯉꯥꯏꯍꯧꯔꯕꯅꯤ ꯍꯣꯏ ꯏꯃꯥ ꯄꯤꯌꯥꯏꯅꯨꯁꯨ ꯃꯄꯥꯒꯤ ꯃꯅꯥꯛꯇ ꯂꯥꯛꯇꯨꯅ ꯄꯥꯕꯨꯡ ꯀꯩ ꯍꯥꯏꯒꯦ ꯁ꯭ꯌꯥꯝ ꯑꯁꯥꯎꯕ ꯁꯣꯛꯐꯝꯗ ꯄꯤꯁꯨꯝ ꯁꯨꯛꯂꯒ ꯌꯦꯡꯂꯛꯏ ꯅꯣꯡꯃꯇ ꯎꯗ꯭ꯔꯤꯕ ꯃꯄꯥꯒꯤ ꯑꯁꯥꯎꯕꯒꯤ ꯁꯣꯛꯐꯝ ꯑꯗꯨꯗ ꯀꯤꯔꯗꯨꯅ ꯇꯨꯃꯤꯟꯅ ꯂꯨꯞꯊꯗꯨꯅ ꯂꯩꯈ꯭ꯔꯦ ꯃꯦꯝꯆꯥꯁꯨ ꯃꯆꯥꯅ ꯀꯔꯤ ꯑꯁꯣꯏꯕ ꯇꯧꯔꯝꯂꯕ ꯍꯥꯏꯅ ꯄꯥꯈꯠꯄ ꯐꯥꯎꯔꯤ ꯑꯁꯥꯎꯕ ꯈꯣꯟꯖꯦꯜꯗ ꯁ꯭ꯌꯥꯝꯗꯨ ꯄꯤꯌꯥꯏꯅꯨꯗ ꯌꯦꯡꯗꯨꯅ ꯀꯩꯅꯣ ꯅꯪꯅ ꯇꯧꯔꯤꯁꯦ ꯄꯤꯌꯥꯏꯅꯨ ꯃꯥꯅ ꯀꯔꯤ ꯁꯣꯏꯈ꯭ꯔꯕ ꯅꯠꯇ꯭ꯔꯒ ꯀꯥꯟꯇꯕꯨ ꯅꯨꯡꯁꯤ ꯍꯥꯏꯕꯗꯨ ꯈꯪꯂꯕ꯭ꯔꯥ ꯈꯟꯅ ꯀꯤꯔꯨꯞ ꯌꯦꯡꯂꯛꯏ ꯃꯄꯤꯔꯥꯁꯨ ꯆꯦꯜꯂꯤ ꯁ꯭ꯌꯥꯝꯁꯨ ꯍꯧꯅ ꯅꯣꯛꯂꯛꯏ ꯄꯤꯌꯥꯏꯅꯨ ꯑꯃꯗꯤ ꯃꯦꯝꯆꯥ ꯉꯛꯅ ꯌꯦꯡꯂꯛꯏ ꯅꯣꯏꯒꯤ ꯃꯦꯇ꯭ꯔꯤꯛ ꯑꯦꯛꯖꯥꯝ ꯍꯥꯏꯗꯣꯛꯏꯅꯦꯍꯦ ꯃꯦꯝꯆꯥ ꯍꯔꯥꯎꯅ ꯑꯁꯦꯡꯕ꯭ꯔꯣ ꯍꯥꯏꯁꯤꯕꯨ ꯃꯣꯏ ꯄꯥꯕꯨꯡ ꯑꯩꯈꯣꯏ ꯕꯦꯝꯃꯗꯤ ꯀꯌꯥꯗ ꯌꯧꯔꯛꯑꯒꯦ ꯑꯁꯦꯡꯕꯅꯤꯅꯦ ꯃꯃꯥ ꯅꯪꯕꯣ ꯍꯧꯖꯤꯛꯄꯨ ꯑꯩꯕꯨ ꯐꯥꯒꯤ ꯑꯃꯨꯛ ꯇꯧꯈꯤꯗ꯭ꯔꯣ
ꯑꯁꯤ ꯍꯥꯏꯗꯨꯅ ꯁ꯭ꯌꯥꯝꯗꯨ ꯐꯣꯟ ꯄꯨꯊꯣꯛꯇꯨꯅ ꯇꯨꯇꯨ ꯃꯁꯤꯗ ꯌꯥꯎꯔꯤꯕꯁꯤ ꯌꯦꯡꯉꯨ ꯀꯩꯅꯣ ꯑꯩꯃ ꯌꯥꯎꯔꯦ ꯃꯣꯏ ꯄꯥꯕꯨꯡ ꯐꯥꯔꯁꯇ ꯌꯥꯎꯔꯦ ꯏꯆꯥ ꯃꯦꯇ꯭ꯔꯤꯛ ꯐꯦꯜ ꯑꯣꯏꯗ꯭ꯔꯦ ꯅꯨꯡꯉꯥꯏꯔꯦꯗ ꯍꯦꯔ ꯃꯃꯥ ꯏꯆꯥꯁꯤꯕꯨ ꯃꯦꯇ꯭ꯔꯤꯛ ꯐꯦꯜ ꯑꯣꯏꯗꯧꯕꯗꯨ ꯃꯉꯥꯏꯔꯦ ꯌꯥꯝ ꯍꯩꯇꯕꯒꯤ ꯃꯑꯣꯡꯗ ꯑꯦ ꯃꯃꯥ ꯃꯄꯥ ꯑꯅꯤꯒꯤ ꯃꯇꯧꯗꯨ ꯎꯕꯗ ꯄꯤꯌꯥꯏꯅꯨꯗꯨ ꯅꯣꯛꯆꯔꯤ ꯁ꯭ꯌꯥꯝꯅ ꯏꯍꯦ ꯑꯀꯥꯎꯕ ꯑꯃ ꯂꯩꯔꯦꯅꯦ ꯃꯃꯥ ꯀꯔꯤꯕꯨꯅꯣ ꯃꯣꯏ ꯄꯥꯕꯨꯡ ꯀꯔꯤ ꯑꯃꯨꯛꯀ ꯍꯧꯔꯒꯦ ꯏꯕꯨꯡꯉꯣ ꯀꯥꯟꯇꯗꯨ ꯆꯥꯛ ꯆꯔꯥ ꯑꯃ ꯆꯥꯁꯦ ꯍꯥꯏꯔꯨꯒꯦ ꯍꯌꯦꯡ ꯑꯌꯨꯛꯁꯤ ꯑꯩ ꯃꯣꯏ ꯄꯥꯕꯨꯡ ꯃꯥꯒꯤ ꯃꯄꯥꯟꯗꯒꯤꯅꯤ ꯏꯆꯥꯅ ꯐꯦꯜ ꯑꯣꯏꯗ꯭ꯔꯤꯕꯁꯦ ꯄꯤꯌꯥꯏꯅꯨꯗꯨ ꯃꯃꯥꯒꯤ ꯋꯥꯗꯨꯗ ꯁꯨꯛꯇꯨꯅ ꯆꯪꯈ꯭ꯔꯦ ꯁ꯭ꯌꯥꯝꯁꯨ ꯀꯥꯟꯇꯕꯨ ꯆꯥꯛ ꯆꯔꯥ ꯑꯃ ꯆꯥꯔꯨꯅꯕꯒꯤ ꯍꯥꯏꯕ ꯂꯥꯛꯏ ꯁ꯭ꯌꯥꯝ ꯁꯨꯃꯥꯡꯗ ꯂꯦꯞꯇꯨꯅ ꯌꯨꯝꯁꯤꯕꯨ ꯃꯤ ꯂꯩꯕ꯭ꯔꯣ ꯏꯕꯨꯡꯉꯣ ꯀꯥꯟꯇ ꯃꯦꯝꯃ ꯏꯃꯨꯡꯗꯒꯤ ꯊꯣꯔꯛꯏ ꯏꯕꯨꯡꯉꯣ ꯈꯅꯥ ꯏꯃꯥ ꯀꯥꯟꯇꯒꯤ ꯃꯃꯥ ꯑꯣꯏꯕꯤꯔꯕ꯭ꯔꯥ ꯁ꯭ꯌꯥꯝꯅ ꯃꯦꯝꯃꯗ ꯏꯃꯥ ꯀꯧꯔꯤꯕꯁꯤ ꯑꯇꯩꯒꯤ ꯅꯠꯇꯦ ꯃꯦꯝꯃ ꯑꯍꯜ ꯑꯣꯏꯔꯦ ꯆꯍꯤ 65 ꯔꯣꯝꯅꯤ ꯑꯗꯨꯒ ꯃꯦꯝꯃꯒꯤ ꯃꯆꯥꯅꯨꯄꯥ ꯑꯍꯜꯒ ꯁ꯭ꯌꯥꯝꯒꯁꯤ ꯂꯦꯡꯒꯥ ꯑꯣꯏꯒꯅꯤ ꯃꯥꯅꯤ ꯀꯥꯈꯠꯂꯣ ꯂꯥꯛꯑꯣ ꯏꯕꯨꯡꯉꯣ ꯐꯝꯃꯨꯋ ꯁ꯭ꯌꯥꯝꯁꯨ ꯃꯥꯡꯒꯣꯜꯗ ꯀꯥꯈꯠꯂꯛꯇꯨꯅ ꯊꯥꯔꯤꯕ ꯆꯤꯌꯔ ꯑꯗꯨꯗ ꯐꯝꯊꯔꯛꯏ ꯏꯃꯥ ꯀꯥꯟꯇꯕꯨ ꯂꯩꯈꯤꯕ꯭ꯔꯣ ꯂꯩꯈꯤꯕꯅꯤ ꯀꯧꯊꯣꯔꯛꯀꯦ ꯐꯝꯂꯝꯃꯨ ꯑꯁꯤ ꯍꯥꯏꯗꯨꯅ ꯃꯦꯝꯃ ꯀꯥꯟꯇꯕꯨ ꯀꯧꯊꯣꯛꯄ ꯆꯪꯈ꯭ꯔꯤ ꯁ꯭ꯌꯥꯝ ꯋꯥꯈꯜꯗ ꯈꯜꯂꯤ ꯌꯨꯝ ꯊꯦꯡꯅ ꯄꯥꯟꯕꯩꯔ ꯀꯩꯅꯣ ꯑꯍꯜ ꯌꯥꯝꯅ ꯑꯣꯏꯔꯦ ꯑꯩꯒꯤ ꯏꯌꯥꯅꯨꯄꯥꯒꯤ ꯃꯃꯥꯁꯤꯗꯤ ꯁꯔ ꯁ꯭ꯌꯥꯝ ꯈꯜꯂꯝꯂꯤꯕ ꯋꯥꯈꯜꯗꯨ ꯃꯥꯡꯈ꯭ꯔꯦ ꯃꯃꯥꯡꯗ ꯀꯥꯟꯇ ꯂꯦꯞꯇꯨꯅ ꯂꯩꯔꯝꯃꯤ ꯁꯔ ꯂꯥꯛꯊꯣꯛꯇꯨꯅ ꯂꯥꯛꯄꯕꯨ ꯁ꯭ꯌꯥꯝꯁꯨ ꯅꯣꯛꯂꯒ ꯑꯇꯩꯒꯤ ꯅꯠꯇꯦꯅꯦꯍꯦ ꯅꯆꯟꯗꯨ ꯃꯦꯇ꯭ꯔꯤꯛ ꯄꯥꯁ ꯇꯧꯔꯦ ꯑꯗꯨꯒꯤ ꯍꯌꯦꯡ ꯑꯌꯨꯛꯁꯦ ꯑꯩꯈꯣꯏꯗ ꯆꯥꯛ ꯆꯔꯥ ꯑꯃ ꯆꯥꯁꯦꯅ ꯍꯥꯏꯕ ꯂꯥꯛꯏꯕꯅꯤ ꯀꯥꯟꯇꯅ ꯍꯣꯏ ꯁꯔ ꯑꯩ ꯁꯣꯏꯗꯅ ꯂꯥꯛꯆꯒꯦ ꯑꯗꯣ ꯁꯔ ꯗꯤꯕꯤꯖꯟꯗꯤ ꯀꯌꯥꯗ ꯑꯣꯏꯔꯕꯅꯣ ꯀꯥꯟꯇ ꯉꯁꯥꯏꯅ ꯈꯪꯈ꯭ꯔꯕꯅꯤ ꯑꯗꯨꯕꯨ ꯁ꯭ꯌꯥꯝꯒꯤ ꯃꯃꯥꯡꯗ ꯈꯪꯗꯕ ꯁꯥꯗꯨꯅ ꯍꯪꯂꯤꯕꯅꯤ ꯐꯥꯔꯁꯇꯅꯤ ꯃꯁꯤ ꯄꯨꯝꯅꯃꯛꯁꯦ ꯅꯍꯥꯛꯀꯤ ꯃꯄꯥꯟꯗꯒꯤꯅꯤꯅꯦꯍꯦ ꯅꯠꯇꯦꯗ ꯁꯔ ꯃꯁꯤꯗꯤ ꯃꯁꯥꯅ ꯍꯣꯠꯅꯖꯕ ꯑꯃ ꯌꯥꯎꯕꯒꯤꯅꯤ ꯉꯥꯏꯍꯥꯛ ꯋꯥꯔꯤ ꯋꯥꯇꯥꯏ ꯇꯧꯔꯗꯨꯅ ꯁ꯭ꯌꯥꯝꯁꯨ ꯃꯌꯨꯝꯗ ꯍꯟꯈ꯭ꯔꯦ ꯀꯥꯟꯇꯗꯤ ꯍꯌꯦꯡꯒꯤ ꯅꯨꯃꯤꯠꯁꯤ ꯉꯥꯏꯕꯗ ꯑꯋꯥꯕ ꯑꯣꯏꯔꯦ ꯀꯨꯏꯔꯕꯅꯤ ꯃꯥꯅ ꯄꯤꯌꯥꯏꯅꯨꯕꯨ ꯎꯅꯤꯡꯂꯛꯄꯁꯨ ꯍꯌꯦꯡ ꯆꯠꯄꯗ ꯀꯔꯤ ꯁꯦꯠꯁꯤ ꯈꯟꯅ ꯑꯔꯩꯕ ꯐꯤꯔꯣꯜꯁꯤꯡꯗꯨ ꯂꯧꯊꯣꯛꯇꯨꯅ ꯄꯨꯊꯣꯛꯇꯨꯅ ꯁꯦꯠꯂꯤ ꯁꯣꯝꯗ ꯖꯤꯅꯥꯁꯨ ꯐꯥꯔꯁꯇ ꯂꯥꯛꯑꯦ ꯍꯥꯏꯗꯨꯅ ꯍꯔꯥꯎꯅ ꯑꯟꯖꯂꯤ ꯑꯃꯗꯤ ꯔꯣꯃꯥ ꯃꯈꯣꯏ ꯑꯍꯨꯝ ꯀꯟꯐꯔꯦꯟꯁ ꯄꯤꯅꯗꯨꯅ ꯐꯣꯟꯗ ꯋꯥꯔꯤ ꯁꯥꯟꯅꯔꯤ ꯔꯣꯃꯥꯅ ꯃꯤ ꯃꯆꯥꯗꯤ ꯐꯥꯔꯁꯇꯅꯤ ꯏꯀꯥꯏꯗ ꯋꯥꯔꯤꯒ ꯁꯥꯗꯧꯕ ꯑꯟꯖꯂꯤꯅ ꯑꯁꯦꯡꯕ ꯏꯀꯥꯏ ꯑꯩꯈꯣꯏꯅꯤꯅ ꯁꯦꯀꯦꯟ ꯖꯤꯅꯥꯅ ꯑꯁ ꯇꯥꯅꯤꯡꯗꯦꯕ ꯅꯣꯏꯁꯤꯗꯤ ꯄꯤꯌꯥꯏꯅꯨꯗꯤ ꯀꯌꯥꯗ ꯂꯥꯛꯏ ꯈꯪꯕ꯭ꯔꯣ ꯑꯁ ꯃꯥꯏ ꯋꯥꯔꯤꯁꯤ ꯅꯠꯇ꯭ꯔꯗꯤ ꯂꯩꯇ꯭ꯔꯕꯣ ꯃꯤꯁꯨ ꯐꯥꯔꯁꯇꯅꯤꯀꯣ ꯖꯤꯅꯥ ꯁꯥꯎꯔꯛ ꯋꯥꯔꯤꯗꯣ ꯅꯣꯏꯅꯤ ꯑꯣꯏꯅ ꯁꯥꯟꯅꯍꯧꯔꯣ ꯑꯩ ꯊꯝꯃꯒꯦ ꯉꯥꯏꯈꯣꯏ ꯊꯝꯕꯒꯤ ꯑꯌꯥꯕ ꯄꯤꯗ꯭ꯔꯤ ꯌꯥꯔꯣꯏꯀꯣ ꯊꯝꯈꯤꯕꯒ ꯋꯥꯔꯤꯗꯣ ꯇꯣꯄꯤꯛ ꯆꯦꯟꯖ ꯇꯧꯁꯤ ꯑꯗꯨꯏꯗꯤ ꯅꯪꯒꯤ ꯐꯅꯕ ꯍꯥꯏꯒꯦ ꯇꯧꯕꯅꯤ ꯏꯕꯦꯝꯃ ꯑꯗꯨꯅꯤ ꯖꯤꯅꯥ ꯄꯤꯌꯥꯏꯅꯨꯒ ꯍꯥꯟꯅꯒꯨꯝ ꯂꯣꯏꯅꯧ ꯑꯗꯨꯀꯥꯟꯗꯇ ꯅꯪꯅ ꯁꯤꯟꯒꯦ ꯈꯜꯂꯤꯕ ꯂꯃꯟꯗꯣ ꯁꯤꯡꯗꯣꯏꯅꯤ ꯔꯣꯃꯥꯅ ꯑꯃꯨꯛ ꯑꯆꯨꯝꯕꯅꯤ ꯑꯟꯖꯂꯤꯅ ꯍꯥꯏꯔꯁꯦ ꯍꯧꯖꯤꯛ ꯅꯪꯅ ꯃꯥꯒ ꯂꯥꯞꯅꯔꯗꯤ ꯅꯪꯅ ꯃꯥꯕꯨ ꯀꯔꯝꯅ ꯃꯥꯏꯊꯤꯕ ꯄꯤꯗꯣꯏꯅꯣ ꯖꯤꯅꯥꯁꯨ ꯃꯇꯥ ꯑꯅꯤꯒꯤ ꯋꯥꯗꯨꯗ ꯉꯥꯏꯍꯥꯛ ꯋꯥꯈꯜ ꯈꯜꯂꯤ ꯉꯥꯏꯍꯥꯛ ꯑꯍꯨꯝꯗꯨ ꯋꯥꯔꯤ ꯁꯥꯗꯨꯅ ꯐꯣꯟꯗ ꯊꯝꯅꯈ꯭ꯔꯦ ꯃꯄꯨꯛꯆꯦꯜ ꯐꯠꯇ꯭ꯔꯕ ꯑꯟꯖꯂꯤꯒ ꯔꯣꯃꯥꯒꯗꯤ ꯍꯔꯥꯎꯖꯕꯤ ꯍꯥꯏꯕꯗꯨ ꯑꯣꯏꯈ꯭ꯔꯦ ꯖꯤꯅꯥꯕꯨ ꯃꯈꯣꯏꯅ ꯏꯔꯥꯏ ꯂꯥꯏꯅ ꯈꯨꯗꯨꯝ ꯆꯟꯕ ꯑꯁꯤꯗ ꯃꯊꯪꯒꯤ ꯅꯨꯃꯤꯠꯅꯤ ꯀꯥꯟꯇ ꯆꯥꯛ ꯀꯧꯔꯤ ꯍꯥꯏꯗꯨꯅ ꯃꯦꯝꯆꯥ ꯀꯣꯏꯆꯦꯟ ꯆꯦꯟꯗꯨꯅ ꯊꯋꯥꯏ ꯌꯥꯎꯅ ꯊꯕꯛꯁꯤꯡꯗꯨ ꯍꯣꯠꯅꯔꯤ ꯍꯦꯟꯅ ꯊꯋꯥꯏ ꯌꯥꯎꯔꯤꯕꯁꯤ ꯃꯆꯥꯅꯨꯄꯤꯒ ꯀꯥꯟꯇꯒ ꯅꯨꯡꯁꯤꯅꯩ ꯃꯌꯥ ꯅꯨꯄꯥꯅꯤ ꯈꯟꯕ ꯑꯁꯤꯅꯁꯨꯅꯤ ꯄꯤꯌꯥꯏꯅꯨꯁꯨ ꯆꯥꯛꯁꯪꯗ ꯃꯃꯥꯒꯤ ꯊꯕꯛ ꯃꯇꯦꯡ ꯄꯥꯡꯗꯨꯅ ꯂꯩ
ꯃꯦꯝꯆꯥꯅ ꯕꯦꯃꯥ ꯀꯥꯏ ꯌꯧꯔꯛꯑꯦ ꯍꯥꯏꯒꯦ ꯂꯥꯛꯇ꯭ꯔꯤꯕ ꯖꯥꯠꯂꯣ? ꯄꯤꯌꯥꯏꯅꯨꯅ ꯑꯩꯅ ꯈꯪꯕꯁꯤꯉꯥꯏ ꯋꯥꯔꯤꯒ ꯁꯥꯗ꯭ꯔꯣ ꯅꯕꯥꯅꯤꯕꯣ ꯍꯥꯏꯔꯤꯁꯤꯕꯣ? ꯀꯩꯕꯣ? ꯃꯦꯝꯆꯥ ꯃꯥꯅ ꯍꯥꯏꯈ꯭ꯔꯤꯕꯗꯨ ꯁꯣꯏꯔꯦ ꯍꯥꯏꯕꯒꯨꯝ ꯅꯣꯛꯂꯒ ꯏꯍꯦ ꯑꯩꯅ ꯍꯥꯏꯕꯗꯤ ꯐꯣꯟ ꯇꯧꯔꯒ ꯑꯃꯨꯛꯁꯨ ꯍꯪꯉꯨꯁꯨ ꯍꯥꯏꯕ. ꯄꯤꯌꯥꯏꯅꯨꯁꯨ ꯐꯣꯟ ꯇꯧꯕꯅꯤ ꯍꯥꯏꯗꯨꯅ ꯃꯥꯒꯤ ꯀꯥꯗ ꯂꯩꯍꯧꯔꯤꯕ ꯐꯣꯟ ꯑꯗꯨ ꯂꯧꯕ ꯂꯥꯛꯏ. ꯐꯃꯨꯡꯗꯒꯤ ꯐꯣꯟꯗꯨ ꯂꯧꯗꯨꯅ ꯀꯣꯜ ꯇꯧꯏ. ꯑꯗꯨꯕꯨ ꯄꯥꯏꯔꯛꯇꯦ. ꯑꯃꯨꯛꯁꯨ ꯇꯧꯁꯤꯜꯂꯤ, ꯄꯥꯏꯔꯛꯇꯦ. ꯊꯣꯡꯒꯥꯜꯗ ꯒꯥꯔꯤ ꯊꯧꯖꯤꯜꯂꯛꯄꯒꯤ ꯃꯈꯣꯜ ꯇꯥꯏ ꯍꯥꯏꯗꯨꯅ ꯕꯦꯜꯀꯣꯅꯤꯗ ꯊꯣꯛꯂꯛꯇꯨꯅ ꯌꯦꯡꯉꯤ. ꯀꯥꯟꯇꯅ ꯅꯨꯄꯤ ꯑꯃꯒ ꯂꯥꯛꯄꯗꯨ ꯎꯕꯗ ꯀꯅꯥꯅꯣ ꯈꯟꯅ ꯅꯨꯄꯤ ꯑꯗꯨꯕꯨ ꯃꯃꯤꯠ ꯀꯨꯞꯇꯅ ꯌꯦꯡꯂꯤ. ꯎꯔꯦ, ꯅꯨꯄꯤ ꯑꯗꯨ ꯃꯥꯅ ꯀꯩꯊꯦꯜꯗ ꯊꯦꯡꯅꯈꯤꯕ ꯑꯗꯨꯅꯤ. ꯄꯤꯌꯥꯏꯅꯨ ꯃꯄꯤ ꯏꯔꯥ ꯆꯦꯜꯂꯤ. ꯇꯥꯔꯛꯀꯗꯧꯔꯤꯕ ꯄꯤꯔꯥꯡ ꯑꯗꯨ ꯅꯣꯡꯊꯛꯇ ꯌꯦꯡꯈꯠꯇꯨꯅ ꯈꯥꯡꯖꯤꯜꯂꯤ. ꯑꯉꯥꯡ ꯑꯣꯏꯕꯅ ꯅꯨꯄꯤ ꯑꯗꯨ ꯀꯅꯥꯅꯣ ꯀꯔꯤꯅꯣ ꯍꯪꯂꯨꯗꯅ ꯋꯥꯈꯜꯗ ꯆꯤꯡꯅꯕ ꯑꯗꯨꯅ ꯑꯆꯨꯝꯕ ꯁꯛꯇꯨꯅ ꯃꯥꯒꯤ ꯋꯥꯈꯜꯗ ꯀꯥꯟꯇꯒꯤ ꯄꯨꯛꯆꯦꯜ ꯑꯣꯟꯈ꯭ꯔꯦ ꯈꯟꯈ꯭ꯔꯦ. ꯃꯊꯃꯣꯏꯗ ꯀꯥꯟꯇꯕꯨꯁꯨ ꯋꯥꯔꯧꯈ꯭ꯔꯦ. ꯀꯥꯟꯇꯒꯤ ꯕꯦꯅꯥꯎꯒ ꯂꯥꯛꯄꯗ ꯎꯕꯗ ꯍꯔꯥꯎ ꯍꯔꯥꯎ ꯁ꯭ꯌꯥꯝꯅ ꯀꯧꯁꯤꯜꯂꯤ. ꯃꯦꯝꯆꯥꯁꯨ ꯊꯣꯔꯛꯏ. ꯑꯗꯨꯕꯨ ꯕꯦꯅꯥꯎ ꯎꯕꯗ ꯆꯤꯡꯅꯔꯞ ꯌꯦꯡꯉꯤ. ꯅꯣꯏ ꯂꯥꯛꯑꯦꯗꯅ, ꯂꯥꯛꯑꯣ ꯂꯥꯛꯑꯣ, ꯆꯥꯛꯁꯨ ꯂꯣꯏꯔꯕꯅꯤ ꯉꯁꯥꯏꯅ. ꯑꯗꯣ ꯃꯥꯗꯤ ꯀꯅꯥꯅꯣ ꯏꯕꯨꯡꯉꯣ? ꯀꯥꯟꯇꯅ ꯏꯆꯟꯅꯨꯄꯤꯅꯤ ꯃꯦꯗꯥꯝ, ꯏꯌꯥꯝꯕ ꯑꯍꯟꯒꯤ ꯃꯆꯥꯅꯤ. ꯃꯦꯝꯆꯥ ꯍꯧꯖꯤꯛꯇꯗ ꯅꯣꯛꯐꯦ ꯇꯧꯔꯛꯏ. ꯏꯁꯦ ꯂꯥꯛꯑꯣ ꯂꯥꯛꯑꯣ, ꯕꯦꯝꯃ ꯀꯣꯏꯔꯨꯅꯨꯀꯣ, ꯅꯌꯨꯝꯅꯤ ꯈꯜꯂꯨ. ꯕꯦꯅꯥꯎꯁꯨ ꯅꯣꯛꯐꯦ ꯇꯧꯅ ꯍꯩꯃ. ꯃꯦꯝꯆꯥꯒ ꯕꯦꯅꯥꯎꯒꯗꯨ ꯅꯣꯛ ꯅꯣꯛꯇꯅ ꯋꯥꯔꯤ ꯁꯥꯗꯨꯅ ꯆꯥꯛꯁꯪꯗ ꯆꯪꯈ꯭ꯔꯤ. ꯀꯥꯟꯇꯅ ꯁꯔ, ꯄꯤꯌꯥꯏꯅꯨꯕꯨ? ꯁ꯭ꯌꯥꯝꯁꯨ ꯅꯣꯛꯐꯦ ꯇꯧꯅ ꯂꯩꯈꯤꯕꯅꯤ ꯃꯥꯒꯤ ꯀꯥꯗ, ꯀꯧꯊꯣꯛꯄꯤꯔꯛꯑꯣ ꯃꯥꯁꯨ ꯆꯥꯛ ꯆꯥꯅꯕ. ꯍꯣꯏ ꯁꯔ, ꯑꯩ ꯀꯧꯖꯔꯛꯑꯒꯦ. ꯑꯁꯤ ꯍꯥꯏꯗꯨꯅ ꯀꯥꯟꯇ ꯄꯤꯌꯥꯏꯅꯨꯕꯨ ꯀꯧꯕ ꯆꯠꯈ꯭ꯔꯦ. ꯁ꯭ꯌꯥꯝ ꯋꯥꯈꯜꯗ ꯀꯔꯤꯕꯨ ꯈꯟꯕꯅꯣ ꯅꯣꯛꯐꯦꯠꯀꯁꯨ ꯇꯧꯖꯔꯤ. ꯀꯥꯟꯇꯅ ꯀꯥꯗ ꯆꯪꯂꯛꯄꯗ ꯄꯤꯌꯥꯏꯅꯨꯗꯨ ꯂꯩꯕ ꯎꯗ꯭ꯔꯕꯗꯨꯗ ꯕꯦꯜꯀꯣꯅꯤꯔꯣꯝꯗ ꯂꯥꯛꯏ. ꯎꯔꯦ ꯄꯤꯌꯥꯏꯅꯨꯅ ꯇꯨꯡ ꯑꯣꯟꯊꯣꯛꯇꯨꯅ ꯂꯦꯞꯂꯤꯕꯗꯨ. ꯀꯥꯟꯇꯁꯨ ꯆꯪꯂꯛꯇꯨꯅ ꯇꯨꯡꯗꯒꯤ ꯄꯤꯌꯥꯏꯅꯨꯕꯨ ꯇꯞꯅ ꯀꯣꯜꯂꯛꯏ. ꯈꯗꯥꯡ ꯑꯗꯨꯅ ꯄꯤꯌꯥꯏꯅꯨꯒꯤ ꯂꯦꯡꯖꯨꯝꯗ ꯊꯝꯗꯨꯅ ꯑꯩ ꯂꯥꯛꯏ ꯈꯪꯅ ꯈꯪꯅ ꯀꯩꯒꯤꯅꯣ ꯀꯨꯝꯂꯛꯇ꯭ꯔꯤꯗꯤ? ꯄꯤꯌꯥꯏꯅꯨ ꯈꯨꯝꯗꯦ, ꯇꯨꯃꯤꯟꯅ ꯑꯗꯨꯃꯛ ꯂꯩ. ꯀꯥꯟꯇꯅ ꯀꯩꯒꯤꯅꯣꯕ? ꯄꯤꯌꯥꯏꯅꯨ ꯀꯥꯟꯇꯅ ꯀꯣꯜꯂꯤꯕ ꯃꯈꯨꯠ ꯑꯗꯨ ꯇꯞꯅ ꯂꯧꯊꯣꯛꯇꯨꯅ ꯃꯃꯥꯏ ꯂꯩꯊꯣꯔꯛꯇꯨꯅ ꯆꯠꯀꯦ ꯇꯧꯏ. ꯀꯥꯟꯇꯅ ꯃꯈꯨꯠꯇꯨ ꯇꯥꯞꯐꯥꯏ. ꯀꯩꯅꯣ ꯋꯥꯂꯪ ꯑꯝꯇ ꯉꯥꯡꯗ꯭ꯔꯤꯗꯨꯕꯣ? ꯀꯥꯟꯇꯅ ꯌꯦꯡꯂꯛꯄꯗ ꯄꯤꯌꯥꯏꯅꯨꯗꯨ ꯀꯞꯂꯨꯔꯦ ꯍꯥꯏꯕ ꯈꯪꯂꯦ. ꯃꯃꯤꯠꯇꯨ ꯏꯉꯥ ꯉꯥꯡꯂꯦ, ꯄꯣꯝꯁꯨ ꯄꯣꯝꯂꯦ. ꯀꯩꯗꯧꯔꯒꯦ? ꯑꯩꯒꯤ ꯂꯩꯁꯥꯕꯤ ꯁꯥꯕꯤꯁꯤ ꯀꯞꯄꯨꯔꯤꯔꯣ? ꯄꯤꯌꯥꯏꯅꯨ ꯀꯔꯤꯁꯨ ꯈꯨꯝꯂꯝꯗ ꯀꯥꯟꯇꯅ ꯐꯥꯔꯤꯕ ꯃꯈꯨꯠꯇꯨ ꯁꯠꯇꯣꯛꯇꯨꯅ ꯀꯨꯝꯊꯣꯛꯈ꯭ꯔꯦ. ꯀꯥꯟꯇ ꯆꯃꯝꯅꯕꯗꯤ ꯐꯥꯎꯏ. ꯑꯃꯨꯛꯁꯨ ꯃꯇꯝ ꯀꯨꯏꯅ ꯎꯅꯔꯨꯗꯕꯒꯤ ꯑꯣꯏꯅꯕ ꯑꯣꯏꯔꯝꯒꯅꯤ ꯈꯜꯂꯤ. ꯃꯍꯧꯁꯥꯒꯨꯝ ꯄꯤꯌꯥꯏꯅꯨꯗꯤ ꯅꯤꯡꯉꯥꯏ ꯆꯥꯎꯏ. ꯑꯗꯨꯅ ꯑꯣꯏꯅꯖꯕ ꯑꯣꯏꯔꯤꯅꯤ ꯈꯟꯅ ꯃꯥꯁꯨ ꯆꯥꯛꯁꯪꯗ ꯂꯥꯛꯏ. ꯕꯦꯅꯥꯎꯗꯨ ꯏꯔꯣꯟꯗꯨꯅ ꯂꯩꯔꯝꯃꯤ. ꯃꯦꯝꯆꯥꯅ ꯆꯥꯛ ꯊꯤꯗꯨꯅ ꯂꯩꯔꯝꯃꯤ. ꯃꯤ ꯂꯣꯏꯅꯕꯤ ꯍꯩꯕꯤ ꯃꯦꯝꯆꯥ ꯉꯁꯤꯗ ꯈꯪꯅꯕ ꯑꯣꯏꯔꯕꯁꯨ ꯕꯦꯅꯥꯎꯕꯨ ꯃꯥꯅ ꯂꯣꯏꯅꯔꯤꯕ ꯃꯑꯣꯡ ꯃꯇꯧꯗꯤ ꯏꯃꯨꯡ ꯑꯃꯒꯨꯝꯂꯦ. ꯃꯇꯝ ꯀꯨꯏꯅꯗꯒꯤ ꯈꯪꯅꯕ ꯃꯤꯁꯛ ꯑꯃꯒꯨꯝꯅꯤ. ꯀꯥꯟꯇꯁꯨ ꯆꯪꯂꯛꯏ. ꯆꯪꯂꯛꯄꯒ ꯄꯤꯌꯥꯏꯅꯨꯗ ꯌꯦꯡꯂꯛꯏ. ꯑꯗꯨꯕꯨ ꯄꯤꯌꯥꯏꯅꯨꯗꯤ ꯃꯃꯥꯏꯗꯨ ꯐꯠ ꯂꯩꯊꯣꯛꯇꯨꯅ ꯂꯩꯈ꯭ꯔꯦ. ꯃꯦꯝꯆꯥꯅ ꯕꯦꯝꯃ ꯄꯥꯕꯨꯡ ꯀꯧꯔꯣ, ꯆꯠꯂꯣ ꯆꯥꯛ ꯂꯣꯏꯔꯦꯌꯨ. ꯄꯤꯌꯥꯏꯅꯨ ꯈꯨꯝꯗꯦ, ꯇꯨꯃꯤꯟꯅ ꯄꯤꯁꯨꯝꯗꯨ ꯁꯨꯛꯇꯨꯅ ꯂꯩ. ꯃꯦꯝꯆꯥꯁꯨ ꯁꯤꯗꯤ ꯃꯑꯣꯡ ꯑꯃꯅꯤ ꯈꯟꯅ ꯃꯥꯅ ꯑꯣꯏꯅ ꯀꯧꯕ ꯊꯣꯛꯈ꯭ꯔꯦ. ꯀꯥꯟꯇꯗꯨ ꯃꯦꯝꯆꯥꯁꯨ ꯂꯩꯇ꯭ꯔꯕ ꯑꯗꯨꯗ ꯋꯥꯔꯤ ꯍꯧꯐꯝ ꯂꯩꯇꯕꯅ ꯕꯦꯅꯥꯎꯗ ꯍꯧꯔꯛꯏ. ꯍꯧꯗꯧ ꯃꯥꯜꯂꯤꯗ ꯑꯩꯈꯣꯏ ꯕꯦꯅꯥꯎꯒꯤ ꯏꯔꯣꯟꯕꯁꯦ. ꯕꯦꯅꯥꯎꯁꯨ ꯅꯣꯛꯂꯒ ꯍꯧꯗꯣꯏꯅꯤ ꯀꯀꯥꯇꯣꯟ. ꯄꯤꯌꯥꯏꯅꯨꯗꯤ ꯁꯥꯎꯅꯤꯡꯕꯅ ꯂꯣꯏꯔꯦ. ꯀꯥꯟꯇꯅ ꯈꯣꯏ ꯕꯦꯅꯥꯎ ꯀꯥꯏꯅ ꯍꯥꯏꯕ ꯑꯗꯨꯗ. ꯑꯗꯨꯒ ꯕꯦꯅꯥꯎꯅ ꯀꯀꯥꯇꯣꯟ ꯍꯥꯏꯔꯤꯕꯗꯨ ꯃꯥꯅꯗꯤ ꯗꯥꯇꯣꯟ ꯍꯥꯏꯅ ꯇꯥꯔꯦ. ꯃꯆꯤꯟꯅ ꯁꯥꯎꯅ ꯃꯔꯨꯝ ꯃꯔꯨꯝ ꯁꯣꯜꯂꯤ. ꯏꯁ ꯗꯥꯇꯣꯟ ꯀꯥꯏꯅ ꯁꯛꯇꯥꯁꯤꯒ.
mi mem da laaga romance kaisu tawri. Is ahawdini daton kaina. Minga sina hujik sem sadana kaurini ne. Memcha ga sang basu changlak ituna cha ising zanari. Ngasidi memcha su puna charsi haiduna chaminari. Piyai no di chak tu yot libra sai libra khangde. Wakal na kanta da sauri. Chak tu pungkai mukti surakle mana ngasai dake tot libase. Mama memcha mahaksu ugalaba haiduni uraba male amuk hairi. Bema chak tu phijanang nai badum yarni ne namu charo ne. Piyai nu mami tu fai ning le. Memcha na kaidawrage haina ingitor e. Haini haira khangdaba piyai nu ni hekta har e. Saibadu waraba adugi totli ni chanang ta khai. Benaudi nokning luraba male nokfya tor e. Laibak na thiri su piyai nu na uthokre. Piyai nu di haina sawning kre. Kanta da mugeng lakpada. Kanta na hoi mai haidena tumina chakzari badu ubada. Maram di laita pangsawda sawning bahai badu oikre. Chak tu ising hai jinduna makut hamjilamduna perper thokre. Lehawriba makoi maridu tingak yingduna lehawi.